ꯏꯟꯗꯤꯌꯥꯒꯤ ꯁꯥꯏꯠꯇꯒꯤ ꯍꯟꯖꯤꯟ ꯍꯟꯖꯤꯟ ꯍꯥꯏꯖꯕ ꯇꯥꯔꯒꯁꯨ ꯍꯧꯖꯤꯛ ꯆꯥꯏꯅꯤꯁꯀꯤ ꯁ꯭ꯄꯥꯏ ꯁꯤꯞ ꯌꯨꯋꯥꯟꯋꯦꯡ 5 ಶ್ರೀಲಂಕಾꯒꯤ ꯍꯝꯕꯟꯇꯣꯇꯥ ꯄꯣꯔꯠꯇ ꯗꯣꯛ ꯇꯧꯔꯒꯅꯤ꯫ ꯃꯌꯥꯝ ꯄꯨꯝꯅꯃꯛꯄꯨ ꯑꯅꯧꯕ ꯚꯤꯗꯤꯑꯣ ꯑꯞꯗꯦꯠ ꯑꯃꯗ ꯑꯃꯨꯛꯀ ꯍꯟꯅ ꯇꯔꯥꯝꯅ ꯑꯣꯛꯆꯔꯤ꯫ ꯍꯧꯖꯤꯛ ꯂꯩꯔꯤꯕ ꯐꯤꯚꯝ ꯑꯁꯤꯒꯤ ꯑꯣꯏꯕ ꯑꯅꯧꯕ ꯗꯦꯕꯂꯞꯃꯦꯟꯠꯁꯤꯡ ꯑꯁꯤ ꯑꯃꯨꯛ ꯌꯦꯡꯃꯤꯟꯅꯁꯤ꯫ ꯆꯥꯏꯅꯥꯒꯤ ꯁ꯭ꯄꯥꯏ ꯁꯤꯞ ꯑꯁꯤꯅ ꯏꯟꯗꯤꯌꯥꯒ ꯌꯥꯝꯅ ꯅꯛꯅ ಶ್ರೀಲಂಕಾꯒꯤ ꯍꯝꯕꯟꯇꯣꯇꯥ ꯄꯣꯔꯠ ꯑꯁꯤꯗ ꯗꯣꯛ ꯇꯧꯒꯅꯤ, ꯃꯁꯤꯗ ꯂꯥꯛꯀꯅꯤ ꯍꯥꯏꯕ ꯋꯥꯐꯝ ꯑꯁꯤ ꯍꯦꯛ ꯊꯣꯔꯛꯄꯗꯒꯤ ꯏꯟꯗꯤꯌꯥꯒꯤ ꯃꯥꯏꯀꯩꯗꯒꯤ ಶ್ರೀಲಂಕಾꯗ ꯍꯟꯖꯤꯟ ꯍꯟꯖꯤꯟꯅ ꯍꯥꯏꯔꯤꯕ ꯖꯍꯥꯖ ꯑꯁꯤꯕꯨ ಶ್ರೀಲಂಕಾꯗ ꯂꯥꯛꯍꯟꯗꯅꯕꯒꯤꯗꯃꯛꯇ ꯐꯣꯡꯗꯣꯛꯇꯨꯅ ꯂꯥꯛꯈꯤꯕꯅꯤ꯫ ꯏꯍꯥꯟ ꯍꯥꯟꯕ ꯑꯣꯏꯅ ꯏꯟꯗꯤꯌꯥꯅ ಶ್ರೀಲಂಕಾꯒꯤ ꯂꯩꯔꯤꯕ ꯒꯣꯚꯔꯟꯃꯦꯟꯠ ꯑꯁꯤꯗ ꯍꯥꯏꯔꯤꯕ ꯖꯍꯥꯖ ꯑꯁꯤꯕꯨ ಶ್ರೀಲಂಕಾꯗ ꯂꯥꯛꯍꯟꯗꯅꯕꯒꯤꯗꯃꯛꯇ ꯐꯣꯡꯗꯣꯛꯄ ꯃꯇꯝꯗ ಶ್ರೀಲಂಕಾꯒꯤ ꯃꯥꯏꯀꯩꯗꯒꯤ ꯆꯥꯏꯅꯥꯒꯤ ꯖꯍꯥꯖ ꯑꯁꯤ ꯃꯁꯤꯗ ꯌꯥꯎꯔꯤꯕ ꯇ꯭ꯔꯦꯀꯤꯡ ꯇꯧꯕꯒꯤ ꯔꯗꯥꯔ ꯑꯃꯁꯨꯡ ꯂꯩꯔꯤꯕ ꯁꯤꯁꯇꯦꯝ ꯑꯁꯤ ꯑꯣꯐ ꯇꯧꯍꯟꯒꯦ ꯍꯥꯏꯗꯨꯅ ꯄꯥꯎꯈꯨꯝ ꯄꯤꯔꯛꯈꯤꯕꯅꯤ꯫ ꯑꯗꯨꯕꯨ ꯏꯟꯗꯤꯌꯥꯒꯤ ꯃꯥꯏꯀꯩꯗꯒꯤ ಶ್ರೀಲಂಕಾꯒꯤ ꯂꯩꯔꯤꯕ ꯒꯣꯚꯔꯟꯃꯦꯟꯠ ꯑꯁꯤꯗ ꯍꯟꯖꯤꯟ ꯍꯟꯖꯤꯟꯅ ꯄ꯭ꯔꯦꯁꯔ ꯄꯤꯕꯗꯒꯤ ꯆꯥꯏꯅꯥꯒꯤ ꯂꯥꯛꯀꯗꯧꯔꯤꯕ ꯖꯍꯥꯖ ꯑꯁꯤ ಶ್ರೀಲಂಕಾꯒꯤ ꯍꯝꯕꯟꯇꯣꯇꯥ ꯄꯣꯔꯠ ꯑꯁꯤꯗ ꯗꯣꯛ ꯇꯧꯍꯜꯂꯔꯣꯏꯒꯦ ꯍꯥꯏꯗꯨꯅ ꯐꯣꯡꯗꯣꯛꯈ꯭ꯔꯕ ꯃꯇꯨꯡꯗ ꯍꯧꯖꯤꯛ ꯑꯁꯤ ꯆꯥꯏꯅꯥꯒꯤ ꯁ꯭ꯄꯥꯏ ꯁꯤꯞ ꯌꯨꯋꯥꯟꯋꯦꯡ 5 ꯑꯁꯤ ꯍꯥꯟꯅꯒꯤ ꯂꯝꯕꯤ ꯑꯗꯨꯗ ꯑꯗꯨꯃꯛ ꯂꯥꯛꯂꯤ, ꯑꯗꯨꯒ ꯂꯥꯛꯀꯗꯧꯔꯤꯕ ꯑꯥꯒꯁ ꯗꯦꯠ 16 ꯑꯁꯤꯗ ಶ್ರೀಲಂಕಾꯗ ꯁꯨꯡꯁꯣꯏ ꯁꯣꯏꯗꯅ ꯗꯣꯛ ꯇꯧꯔꯒꯅꯤ ꯍꯥꯏꯗꯨꯅ ꯑꯃꯨꯛ ꯐꯣꯡꯗꯣꯔꯛꯂꯤ꯫ ꯆꯥꯏꯅꯤꯁ ꯁꯤꯞ ꯑꯁꯤꯅ ಶ್ರೀಲಂಕಾ ꯌꯧꯔꯕ ꯃꯇꯨꯡꯗ ꯅꯣꯡꯃ ꯅꯤꯅꯤꯗꯤ ಶ್ರೀಲಂಕಾꯗ ꯑꯗꯨꯃꯛ ꯈꯥꯝꯗꯨꯅ ꯂꯩꯒꯗꯧꯔꯤꯕꯅꯤ꯫ ꯃꯔꯝ ꯑꯁꯤꯅꯅꯤ ꯏꯟꯗꯤꯌꯥꯒꯤ ꯁꯥꯏꯠꯇꯒꯤ ꯏꯟꯗꯤꯌꯥꯒꯤ ꯂꯩꯔꯤꯕ ꯃꯔꯨꯑꯣꯏꯕ ꯏꯟꯐꯣꯔꯃꯦꯁꯟꯁꯤꯡ ꯑꯁꯤꯕꯨ ꯆꯥꯏꯅꯤꯁ ꯁꯤꯞ ꯑꯁꯤꯅ ꯂꯧꯈꯤꯒꯗ꯭ꯔꯥ ꯍꯥꯏꯗꯨꯅ ꯃꯤꯄꯥꯏꯕ ꯄꯣꯛꯂꯤꯕ ꯑꯁꯤ꯫ ꯏꯟꯗꯤꯌꯥꯒꯤ ꯁꯥꯏꯠꯇꯒꯤꯁꯨ ꯍꯥꯏꯔꯤꯕ ꯖꯍꯥꯖ ꯑꯁꯤꯅ ಶ್ರೀಲಂಕಾꯗ ꯂꯥꯛꯇꯨꯅ ꯀꯔꯤ ꯀꯔꯝꯕ ꯊꯕꯛꯁꯤꯡ ꯇꯧꯕꯒꯦ ꯍꯥꯏꯕꯗꯨ ꯌꯦꯡꯁꯤꯟꯅꯕꯒꯤꯗꯃꯛꯇ ꯈꯣꯡꯊꯥꯡꯁꯤꯡ ꯂꯧꯈꯠꯄ ꯍꯧꯈ꯭ꯔꯦ꯫ ಶ್ರೀಲಂಕಾ ꯍꯥꯏꯔꯤꯕ ꯀꯟꯇ꯭ꯔꯤ ꯑꯁꯤꯗ ꯀꯔꯤꯒꯨꯝꯕ ꯈ꯭ꯔꯥꯏꯁꯤꯁ ꯑꯃ ꯍꯦꯛ ꯂꯥꯛꯄ ꯃꯇꯝꯗ ꯏꯟꯗꯤꯌꯥꯒꯤ ꯃꯥꯏꯀꯩꯗꯒꯤ ꯂꯦꯞꯄ ꯂꯩꯇꯅ ꯑꯗꯨꯃꯛ ꯃꯇꯦꯡ ꯄꯥꯡꯗꯨꯅ ꯂꯥꯛꯂꯤꯕꯅꯤ꯫ ꯑꯗꯨꯕꯨ ꯃꯁꯤ ꯄꯨꯝꯅꯃꯛ ꯑꯁꯤ ꯂꯩꯅ ꯂꯩꯅ ꯏꯟꯗꯤꯌꯥꯅ ꯍꯟꯖꯤꯟ ꯍꯟꯖꯤꯟꯅ ꯍꯥꯏꯖꯔꯕ ꯐꯥꯎꯕꯗ ꯆꯥꯏꯅꯤꯁ ꯁꯤꯞ ꯑꯁꯤꯕꯨ ಶ್ರೀಲಂಕಾꯗ ꯆꯪꯍꯜꯂꯤꯕ ꯑꯁꯤ ꯏꯟꯗꯤꯌꯥꯒꯤ ꯑꯣꯏꯅ ꯌꯥꯝꯅ ꯆꯥꯎꯕ ꯃꯥꯏꯊꯤꯕ ꯑꯃ ꯑꯣꯏꯒꯗꯧꯔꯤ꯫ ꯏꯟꯗꯤꯌꯥꯅ ಶ್ರೀಲಂಕಾꯗ ꯄꯥꯡꯂꯤꯕ ꯃꯇꯦꯡꯁꯤꯡ ꯑꯁꯤꯗꯒꯤ ꯆꯥꯏꯅꯥꯅ ಶ್ರೀಲಂಕಾꯗ ꯍꯦꯟꯅ ꯃꯇꯦꯡ ꯄꯥꯡꯂꯝꯕ ꯌꯥꯏ꯫ ꯍꯧꯖꯤꯛ ꯍꯧꯖꯤꯛꯁꯨ ಶ್ರೀಲಂಕಾ ꯑꯁꯤ ꯆꯥꯏꯅꯥꯒꯤ ꯑꯗꯨꯛꯀꯤ ꯃꯇꯤꯛ ꯌꯥꯝꯂꯕ ꯂꯣꯟꯁꯤꯡ ꯁꯤꯡꯕ ꯉꯝꯗꯅ ꯂꯩꯔꯤꯕꯅꯤ꯫ ꯅꯠꯇ꯭ꯔꯒꯅ ꯆꯥꯏꯅꯥ ꯍꯥꯏꯔꯤꯕ ꯀꯟꯇ꯭ꯔꯤ ꯑꯁꯤꯒꯤ ꯄꯋꯥꯔ ꯑꯁꯤ ꯌꯥꯝꯅ ꯀꯟꯕ ꯍꯦꯟꯃꯟꯈꯤꯕꯅ ꯏꯟꯗꯤꯌꯥꯅ ꯍꯟꯖꯤꯟ ꯍꯟꯖꯤꯟ ꯍꯥꯏꯖꯕ ꯇꯥꯔꯒꯁꯨ ಶ್ರೀಲಂಕಾꯒꯤ ꯃꯥꯏꯀꯩꯗꯒꯤ ꯌꯥꯅꯤꯡ ꯌꯥꯅꯤꯡꯅ ꯌꯥꯕ ꯉꯝꯗꯕꯁꯨ ꯑꯣꯏꯔꯝꯕ ꯌꯥꯏ꯫ ꯑꯗꯨꯕꯨ ಶ್ರೀಲಂಕಾ ꯍꯥꯏꯔꯤꯕ ꯀꯟꯇ꯭ꯔꯤ ꯑꯁꯤ ꯏꯟꯗꯤꯌꯥꯒꯤ ꯌꯨꯝꯊꯪꯅꯗꯨꯅ ꯂꯩꯔꯤꯕ ꯀꯟꯇ꯭ꯔꯤ ꯑꯃꯅꯤ꯫ ꯃꯁꯤꯒ ꯂꯣꯏꯅ ꯂꯣꯏꯅꯅ ꯍꯥꯏꯔꯤꯕ ꯀꯟꯇ꯭ꯔꯤ ꯑꯁꯤꯅ ꯂꯩꯔꯤꯕ ꯃꯐꯝ ꯑꯁꯤ ꯁ꯭ꯇ꯭ꯔꯦꯇꯤꯖꯤꯀꯦꯜꯂꯤ ꯌꯥꯝꯅ ꯃꯔꯨꯑꯣꯏꯕ ꯖꯒꯥ ꯑꯃꯗ ꯂꯩꯔꯤꯕꯅꯤ꯫ ꯍꯥꯏꯔꯤꯕ ꯃꯐꯝ ꯑꯁꯤꯗ ꯏꯟꯗꯤꯌꯥꯒꯤ ꯔꯥꯏꯚꯜ ꯑꯣꯏꯔꯤꯕ ꯆꯥꯏꯅꯥ ꯍꯥꯏꯔꯤꯕ ꯀꯟꯇ꯭ꯔꯤ ꯑꯁꯤꯒꯤ ꯏꯟꯐ꯭ꯂꯨꯌꯦꯟꯁ ꯑꯁꯤꯅ ꯏꯟꯗꯤꯌꯥꯗꯒꯤ ꯍꯦꯟꯈꯤꯕ ꯍꯥꯏꯕꯁꯤ ꯏꯟꯗꯤꯌꯥꯒꯤ ꯑꯣꯏꯅꯁꯨ ꯃꯥꯂꯦꯝꯒꯤ ꯂꯩꯔꯤꯕ ꯑꯇꯣꯞꯄ ꯀꯟꯇ꯭ꯔꯤꯁꯤꯡꯒꯤ ꯃꯃꯥꯡ ꯑꯁꯤꯗ ꯏꯟꯗꯤꯌꯥꯒꯤ ꯑꯣꯏꯅ ꯂꯩꯔꯤꯕ ꯏꯃꯦꯖ ꯑꯁꯤꯗ ꯌꯥꯝꯅ ꯆꯥꯎꯅ ꯁꯣꯛꯀꯗꯧꯔꯤ꯫ ꯃꯁꯤꯅꯤ ꯍꯧꯖꯤꯛꯀꯤ ꯑꯣꯏꯅ ꯂꯩꯔꯤꯕ ꯐꯤꯚꯝ ꯑꯁꯤ꯫ ꯃꯈꯥ ꯇꯥꯕ ꯑꯅꯧꯕ ꯚꯤꯗꯤꯑꯣ ꯑꯞꯗꯦꯠ ꯑꯃꯗ ꯑꯃꯨꯛꯀ ꯍꯟꯅ ꯊꯦꯡꯅꯔꯁꯤ꯫